ꯍꯟꯗꯛ ꯃꯄꯣꯛꯁꯤꯃꯒꯤ꯫ ꯑꯗꯣ ꯏꯆꯥꯒ ꯂꯩꯃꯤꯟꯅꯔꯝꯕ ꯑꯩꯁꯤ ꯏꯇꯣꯝꯇ ꯇꯥꯍꯧꯔꯦ꯫ ꯑꯗꯨꯅ ꯃꯣꯏ ꯃꯌꯥꯝꯅ ꯂꯣꯏꯅꯃꯛ ꯆꯨꯝꯃꯦ ꯍꯥꯏꯗꯅ ꯁꯣꯁꯤꯌꯦꯜ ꯃꯦꯗꯤꯌꯥꯗ ꯊꯥꯒꯠꯂꯛꯏꯕ ꯈꯣꯠꯂꯤꯕ ꯃꯌꯥꯝꯁꯦ ꯐꯔꯦ, ꯃꯣꯏ ꯆꯨꯝꯃꯦ, ꯊꯥꯗꯣꯛꯄꯤꯈ꯭ꯔꯣ ꯌꯥꯔꯦ꯫ ꯑꯩ ꯏꯆꯥꯒ ꯑꯩ ꯈꯤꯇꯪ ꯂꯩꯍꯧꯕꯅꯦ, ꯑꯩ ꯏꯆꯥ ꯂꯩꯈꯤꯗꯦ꯫ ꯑꯩꯕꯨꯁꯨ ꯍꯥꯠꯇꯣꯛꯄꯤꯔꯣ, ꯑꯗꯨꯒ ꯑꯩ ꯍꯥꯠꯂꯒꯗꯤ ꯅꯣꯏꯒꯤ ꯖꯁꯇꯤꯁꯇꯣ ꯐꯪꯒꯅꯤ꯫ ꯑꯩꯒꯤ ꯃꯤꯡ ꯍꯤꯌꯥꯡ ꯀꯔꯨꯅꯥ, ꯃꯩꯇꯩ ꯂꯥꯏꯊꯤꯌꯥꯡꯒꯤ ꯃꯃꯥꯅꯦ꯫ ꯑꯩꯅ ꯉꯁꯤ ꯙꯔꯅꯥ ꯐꯝꯖꯔꯤꯕꯁꯦ, ꯑꯩ ꯏꯆꯥꯒꯤ ꯏꯆꯥꯁꯦ ꯍꯥꯠꯈꯤꯕ ꯃꯇꯝꯗ ꯑꯩ ꯏꯆꯥꯁꯤꯒꯤ ꯑꯆꯨꯝꯕꯁꯦ ꯄꯨꯊꯣꯛꯄꯤꯒꯅꯤ ꯍꯥꯏꯕꯒꯤ ꯑꯩ ꯉꯁꯤ ꯐꯝꯖꯕꯅꯦ꯫ ꯑꯗꯨꯕꯨ ꯑꯩ ꯏꯆꯥꯁꯤꯅ ꯍꯧꯖꯤꯛꯁꯦ ꯑꯔꯥꯟꯕ ꯂꯣꯏꯅꯃꯛ ꯇꯥꯔꯦ꯫ ꯃꯥꯒ ꯆꯠꯃꯤꯟꯅꯔꯤꯕ ꯃꯤꯁꯤꯡꯗꯨꯅ ꯁꯔꯧ ꯁꯤꯜꯂꯒ ꯄꯨꯊꯣꯛꯈꯤꯕꯅꯦ꯫ ꯑꯗꯨꯗꯨꯒ ꯉꯁꯤꯅ ꯁꯔꯧ ꯁꯤꯜꯂꯒ ꯄꯨꯊꯣꯛꯈꯤꯕ ꯃꯌꯥꯝꯗꯨꯅ ꯑꯆꯨꯝꯕ ꯁꯥꯔꯒ, ꯃꯌꯥꯝ ꯃꯃꯥꯡꯗ ꯑꯆꯨꯝꯕ ꯁꯥꯔꯒ ꯃꯣꯏꯅ ꯙꯔꯅꯥ ꯐꯝꯒꯠꯂꯛꯇꯅ ꯑꯃ ꯇꯧꯗꯅ ꯑꯩꯒꯤ ꯏꯆꯥꯁꯤ ꯂꯣꯏ ꯕꯗꯅꯥꯝ ꯁꯤꯔꯦ꯫ ꯑꯩ ꯏꯆꯥꯗꯨꯗꯤ ꯁꯤꯈ꯭ꯔꯦ, ꯍꯜꯂꯛꯑꯔꯣꯏꯕꯀꯣ ꯍꯟꯗꯛ ꯃꯄꯣꯛꯁꯤꯃꯒꯤ꯫ ꯑꯗꯣ ꯏꯆꯥꯒ ꯂꯩꯃꯤꯟꯅꯔꯝꯕ ꯑꯩꯁꯤ ꯏꯇꯣꯝꯇ ꯇꯥꯍꯧꯔꯦ꯫ ꯑꯗꯨꯅ ꯃꯣꯏ ꯃꯌꯥꯝꯅ ꯂꯣꯏꯅꯃꯛ ꯆꯨꯝꯃꯦ ꯍꯥꯏꯗꯅ ꯁꯣꯁꯤꯌꯦꯜ ꯃꯦꯗꯤꯌꯥꯗ ꯊꯥꯒꯠꯂꯛꯏꯕ ꯈꯣꯠꯂꯤꯕ ꯃꯌꯥꯝꯁꯦ ꯐꯔꯦ, ꯃꯣꯏ ꯆꯨꯝꯃꯦ, ꯊꯥꯗꯣꯛꯄꯤꯈ꯭ꯔꯣ ꯌꯥꯔꯦ꯫ ꯑꯩ ꯏꯆꯥꯒ ꯑꯩ ꯈꯤꯇꯪ ꯂꯩꯍꯧꯕꯅꯦ, ꯑꯩ ꯏꯆꯥ ꯂꯩꯈꯤꯗꯦ꯫ ꯑꯩꯕꯨꯁꯨ ꯍꯥꯠꯇꯣꯛꯄꯤꯔꯣ, ꯑꯗꯨꯒ ꯑꯩ ꯍꯥꯠꯂꯒꯗꯤ ꯅꯣꯏꯒꯤ ꯖꯁꯇꯤꯁꯇꯣ ꯐꯪꯒꯅꯤ꯫ ꯅꯣꯏ ꯂꯩꯕ ꯐ꯭ꯔꯤꯗꯝ ꯑꯣꯏꯈ꯭ꯔꯣꯕ꯫ ꯑꯩ ꯍꯥꯠꯄꯤꯔꯝꯃꯣꯕ꯫ ꯑꯩ ꯍꯥꯠꯇꯣꯛꯄꯤꯔꯝꯃꯣꯕ꯫ ꯑꯩ ꯁꯤꯖꯈ꯭ꯔꯒꯦꯕ꯫ ꯑꯩ ꯏꯆꯥ ꯌꯥꯎꯗꯅ ꯑꯩ ꯀꯅꯥꯒ ꯂꯩꯗꯣꯏꯁꯤꯕꯣ? ꯏꯃꯥ ꯏꯆꯥ ꯈꯛꯇꯅꯦ ꯂꯩꯖꯔꯝꯕ꯫ ꯏꯃꯥ ꯏꯆꯥ ꯈꯛꯇꯅꯦꯕ ꯂꯩꯖꯔꯝꯕꯗꯣ ꯃꯣꯏꯅ ꯍꯧꯖꯤꯛ ꯆꯨꯝꯃꯦ ꯍꯥꯏꯔꯕꯅꯤꯅ ꯂꯥꯜꯂꯤꯁꯦ ꯑꯩ ꯇꯥꯔꯦꯕꯀꯣ꯫ ꯑꯩ ꯏꯆꯥꯁꯦ ꯃꯣꯏꯅ ꯍꯥꯠꯈ꯭ꯔꯦꯕ꯫ ꯃꯣꯏꯅ ꯂꯣꯏꯅꯃꯛ ꯍꯥꯠꯄꯅꯦꯕ꯫ ꯑꯩ ꯏꯆꯥ ꯃꯣꯏꯅ ꯍꯥꯠꯄꯅꯦ꯫ ꯃꯣꯏꯅ ꯁꯔꯧ ꯁꯤꯜꯂꯒ ꯌꯨꯝꯗꯩ ꯄꯨꯊꯣꯛꯈꯤꯕꯅꯦ꯫ ꯑꯩ ꯏꯆꯥꯗꯣ ꯃꯣꯏꯅ ꯄꯨꯊꯣꯛꯈꯤꯕꯅꯦ꯫ ꯃꯣꯏꯅ ꯄꯨꯊꯣꯛ ꯍꯥꯠꯈ꯭ꯔꯦ꯫ ꯑꯗꯨꯒ ꯑꯩꯅ ꯉꯁꯤ ꯐꯥꯎꯕ ꯃꯅꯨꯡꯗ ꯑꯩꯁꯦ ꯂꯩꯕꯥꯛꯁꯤꯗ ꯏꯔꯥꯡ ꯍꯧꯗꯅ ꯁꯥꯟꯇꯤꯗ ꯑꯩꯒꯤ ꯑꯆꯨꯝꯕꯗꯨꯗꯪ ꯇꯥꯟꯖꯔꯛꯄꯅꯦ꯫ ꯑꯗꯨꯕꯨ ꯇꯨꯃꯤꯟꯅ ꯂꯩꯕ ꯑꯩꯁꯦ ꯇꯨꯃꯤꯟꯅ ꯂꯩꯔꯅꯨ ꯍꯥꯏꯗꯅ ꯃꯣꯏꯅ ꯑꯃꯨꯛ ꯅꯥꯀꯟꯗꯒꯤ ꯃꯣꯏꯅ ꯑꯃꯨꯛ ꯆꯤꯛꯆꯦꯞ ꯊꯥꯔꯦꯕ ꯍꯧꯖꯤꯛꯁꯦ꯫ ꯑꯗꯨ ꯑꯣꯏꯇꯥꯔꯒꯗꯤ ꯃꯃꯥ ꯑꯃ ꯑꯣꯏꯅ ꯑꯩ ꯉꯁꯤ ꯃꯌꯥꯝ ꯃꯃꯥꯡꯗ ꯑꯩꯅ ꯋꯥꯀꯠꯆꯔꯤꯁꯤꯅꯦꯕ꯫ ꯑꯩ ꯏꯆꯥ ꯁꯤꯈ꯭ꯔꯦꯕꯀꯣ, ꯃꯣꯏ ꯃꯌꯥꯝꯅ ꯍꯥꯠꯇꯅ ꯄꯨꯊꯣꯛꯑꯒ ꯍꯥꯠꯇꯣꯛꯄꯤꯈ꯭ꯔꯦꯕ꯫ ꯑꯗꯨ ꯑꯣꯏꯇꯥꯔꯒꯗꯤ ꯑꯩꯒꯤꯗꯤ ꯃꯤꯆꯪ ꯆꯪꯒ ꯂꯩꯖꯗꯕ ꯑꯩꯒꯤꯗꯤ ꯑꯩꯕꯨꯁꯨ ꯍꯥꯠꯄꯤꯔꯣ, ꯑꯗꯨꯒ ꯅꯣꯏ ꯑꯆꯨꯝꯕ ꯅꯣꯏ ꯑꯣꯏꯈ꯭ꯔꯣꯕ꯫ ꯑꯩꯅ ꯁꯤꯒꯤꯗꯃꯛꯇ ꯑꯩꯅ ꯁꯪꯒ ꯂꯩꯖꯗꯕꯅꯤꯅ ꯑꯩꯗꯤ ꯒꯚꯔꯅꯔꯗꯁꯨ ꯍꯥꯏꯖꯔꯨꯔꯦ꯫ ꯒꯚꯔꯅꯔꯅ ꯑꯗꯨꯛꯀꯤ ꯃꯇꯤꯛ ꯌꯥꯝ ꯊꯥꯖꯅ ꯇꯧꯕꯤꯔꯦ, ꯄꯨꯂꯤꯁꯀꯤ ꯁꯥꯏꯠꯇꯁꯨ ꯑꯗꯨꯛꯀꯤ ꯃꯇꯤꯛ ꯐꯖꯅ ꯆꯠꯄꯤꯔꯦ꯫ ꯑꯗꯨꯕꯨ ꯃꯣꯏ ꯑꯁꯤꯕ ꯑꯩꯒꯤ ꯏꯆꯥꯁꯦ ꯄꯨꯊꯣꯛꯄꯗ ꯆꯦꯟꯅꯈꯤꯕ ꯃꯣꯏꯅ ꯑꯆꯨꯝꯕꯅꯦ ꯍꯥꯏꯔꯦꯕ, ꯑꯆꯨꯝꯕꯅꯦ ꯍꯥꯏꯔꯦꯕ꯫ ꯑꯩ ꯀꯩꯗꯧ ꯍꯥꯏꯕꯅꯣ? ꯑꯩ ꯍꯥꯠꯂꯨ ꯂꯥꯛꯑꯣ, ꯑꯩ ꯍꯥꯠꯂꯣ, ꯑꯗꯨꯒ ꯅꯣꯏ ꯑꯆꯨꯝꯕꯗꯣ ꯑꯗꯨꯝ ꯑꯣꯏꯔꯣ꯫ ꯑꯩ ꯍꯥꯠꯂꯣ, ꯑꯩ ꯃꯃꯥ ꯑꯃ ꯑꯣꯏꯅ ꯑꯩ ꯊꯃꯣꯏꯁꯤꯗ ꯄꯨꯕ ꯉꯝꯃꯝꯅꯦꯅ ꯈꯟꯕ꯭ꯔꯣ? ꯑꯩ ꯄꯨꯕ ꯉꯝꯅꯦꯅ ꯈꯟꯕ꯭ꯔꯣ? ꯃꯤꯅꯦ ꯍꯥꯏꯕꯩ ꯋꯥꯅꯤ, ꯍꯤꯡꯉꯦ ꯆꯠꯂꯤꯌꯦ꯫ ꯑꯩ ꯆꯥꯁꯤꯕꯒ ꯆꯞ ꯃꯥꯟꯅꯔꯦ꯫ ꯅꯣꯏ ꯃꯌꯥꯝꯅ ꯍꯥꯏꯔꯤꯕ ꯃꯌꯥꯝꯁꯤꯅ ꯑꯆꯨꯝꯕ ꯑꯣꯏꯔꯒꯗꯤ ꯑꯩ ꯍꯥꯠꯂꯣ꯫ ꯑꯩ ꯑꯁꯤꯕ ꯑꯣꯏꯅ ꯑꯩ ꯍꯤꯡꯕ ꯄꯥꯝꯗꯤꯌꯦ꯫ ꯁꯤꯕꯩ ꯁꯤꯕ ꯄꯨꯂꯞ ꯁꯤꯖꯈ꯭ꯔꯒꯦ꯫ ꯑꯩ ꯁꯤꯕꯩ ꯁꯤꯕ ꯄꯨꯂꯞ ꯁꯤꯖꯈ꯭ꯔꯒꯦ꯫ ꯑꯩ ꯍꯤꯡꯅꯤꯡꯗꯔꯦ꯫ ꯑꯩ ꯍꯤꯡꯅꯤꯡꯗ꯭ꯔꯦ꯫ ꯑꯩ ꯏꯆꯥꯒꯤ ꯑꯔꯨꯝꯕꯁꯦ ꯄꯨꯔꯛꯑꯣ꯫ ꯑꯆꯨꯝ ꯑꯔꯥꯟꯁꯤꯗ ꯄꯨꯊꯣꯛꯄꯤꯔꯣ꯫ ꯑꯩ ꯏꯆꯥꯒꯤ ꯑꯆꯨꯝ ꯑꯔꯥꯟ